Manipuri wari pambi senena tabiriba pumnamakpu amuh hana taram noksari ngasisu mayamgi ngaihak pothananawa haiduna anauba wari masa ama uduna laksari wari masa sigi maming inembok kauba taraba wari masa sigi aiba nepram ibobi taminarasi wari masa inembok kauba taraba Kun aduda ngasidi thambal ngaugi nupi ama selakle haiduna yaja irang hek langi mayum supan palaroi haiduna asup koina hanulamcha phara phawbada leiraklaga mana manil inai naidana nupi selakle haibadudadi angang ahan phawba haraunai maunaha sing amadi laisabi sangu mau yengbani haiduna sanai Yeng basaluba kangbuda saludaba kangbuna hangi masak phajabro nupidubo kamdauge fazai wang chawi mi ngawi yamnasu angangni mane suge suramlabada sahi kunmari kunmanga laisabidi natra male mayum ama hana panduna tha mari manga hena lairore haigum tawi haiduna satluba kangbuna sugaina tammi Hanglakli badusu onthokna petkhre magi hanagi nupadu lairijalo sikrabra khanglaktra nupidubo kari lamdagino hera haujikalgi number 4 haibado kapo oira maleda maduna henjinna kaplubadagi sikhiduna mapamlomda lukhra oina sahi mapantara lairajatnida mapamna imphaldagi ne haye makhoi ani masak phau kaya khangnada maleda Nupi sigi mapaga oza nongthonga khangnabadagi sinarakpa oiraba male amabu oire thambal ngauna mayum pale nupi selakle tabada haraudaba amata hek yaunade thambal ngau khul asida poktuna lamdam asida saurakpadi natte ngasidagi sahi kunmukki mamangda khun asida laktuna mayum ingkhol lingduna laikhibani thambal ngaugi asengba horakpham kadaidagi no haiba khun asigi mi amatana su khangde kanagi masano machin manau kaya lai mari mata singna kadai da lainari kana amatana khangnade mana haibadagi khangnaba haibabu mahak imphal da pokpani mama du natana atai mari mata amata su khangaude hai mama du su sikhre mama laikhidabagi tawpham thokpa pumnamak loiraga magi yum ingkholdo punna yonthoklamlaga sida lakhibani khun asida lau kharaga ingkhol machet amaga hongna leijakhi mana khun asida lakngaida ihan hek hanna sakhangna khibasi oza nongthonni madusu khun asigi lambidani oza nongthonna singbiduna mana leiriba ingkhol ase leiraga yum ase sakhibani haujikti thambal ngau khul asigi khwaina su sanba tana thanaba yadraba mi ama oire school lingbagi naharolgi club lingkhalakpadagi ta natana sana khonabagi sothariba khungangi chawkhat thorang khudingmak haudoklakpana amadi mayamgi akaya toy thoktana bangak senbagi thabaksing maipunarakpana khungi miyam pumnamakna magi matung inare khungi thabak khudingda thambal ngau yaudaba sugya mayadare khunda irang tholaklabasu imung manung khanabadabu oirabasu pumnamakna thambal ngau ta mahainai thambal ngau se laina makhoigi khul adugidamak thabiraklabani haina loina makna khanai thambal ngauna khun asida hek leirakngaidagi ngasi phawbada khul landuna khakcha thoktaba mataw adumadi mayam pumnamakna ngakna thoknai khungi chawkhat thoranga mari leinana kanagumbana imphal da natraga atopa mafam amagi mari leinaba office ta satpa tarabadi mahakna mari makhong niyom kanon pumba phajana takpi
ꯑꯗꯨꯒ ꯃꯍꯥꯛ ꯌꯥꯎꯅ ꯆꯠꯃꯤꯟꯅꯔꯨꯁꯤ ꯍꯥꯏꯔꯕꯗꯤ ꯉꯁꯤ ꯐꯥꯎ ꯑꯃꯨꯛꯇ ꯌꯥꯔꯛꯈꯤꯗ꯭ꯔꯤ꯫ ꯊꯝꯕꯥꯜ ꯉꯧꯅꯁꯨ ꯃꯥꯒꯤ ꯍꯧꯔꯛꯐꯝꯒꯤ ꯋꯥꯔꯤ ꯈꯨꯟ ꯑꯗꯨꯒꯤ ꯀꯅꯥꯒꯨꯝꯕ ꯑꯃꯠꯇꯗ ꯉꯁꯤ ꯐꯥꯎꯕ ꯇꯝꯂꯛꯇ꯭ꯔꯤ꯫ ꯍꯟꯖꯤꯟ ꯍꯟꯖꯤꯟ ꯀꯌꯥꯔꯛ ꯀꯥꯏꯈ꯭ꯔꯕ ꯃꯊꯃꯣꯏꯒꯤ ꯋꯥꯔꯤ ꯍꯟꯅ ꯍꯟꯅ ꯅꯤꯡꯁꯤꯡꯂꯛꯂꯕꯁꯨ ꯀꯅꯥꯗꯁꯨ ꯈꯛ ꯇꯝꯊꯣꯛꯀꯦ ꯈꯟꯗꯦ꯫ ꯏꯝꯐꯥꯜꯒꯤ ꯂꯩꯀꯥꯏ ꯑꯃꯗ ꯃꯃꯥ ꯂꯨꯈ꯭ꯔꯥꯕꯤꯅ ꯌꯣꯛꯂꯛꯄ ꯑꯣꯏꯔꯒꯁꯨ ꯅꯨꯡꯉꯥꯏꯅ ꯑꯋꯥꯕ ꯃꯁꯛ ꯈꯪꯗꯅ ꯍꯧꯔꯛꯈꯤꯕꯅꯤ꯫ ꯃꯆꯤꯟ ꯃꯅꯥꯎ ꯑꯅꯤ ꯁꯨꯗꯕꯅ ꯃꯃꯥꯒꯤ ꯑꯁꯥ ꯍꯥꯏꯕꯕꯨ ꯃꯍꯥꯛ ꯈꯛꯇꯅ ꯑꯣꯏꯈꯤ꯫ ꯂꯦꯞꯇꯅ ꯃꯍꯩ ꯃꯁꯤꯡ ꯇꯝꯖꯔꯛꯄꯅ BSCꯒꯤ ꯑꯔꯣꯏꯕ ꯆꯍꯤ ꯌꯧꯁꯤꯜꯂꯛꯈꯤ꯫ ꯃꯈꯣꯏꯒ ꯌꯨꯝꯂꯣꯟꯅꯅ ꯂꯩꯃꯤꯟꯅꯔꯝꯕꯗꯣ ꯁꯔꯀꯥꯔꯒꯤ ꯑꯆꯧꯕ ꯐꯝꯅꯥꯏꯕ ꯗꯥꯏꯔꯦꯛꯇꯔ ꯂꯥꯏꯉꯝ ꯁꯅꯥꯅꯤ꯫ ꯃꯍꯥꯛꯀꯤ ꯃꯆꯥꯅꯨꯄꯤ ꯀꯦꯇꯨꯀꯤꯁꯨ ꯂꯩꯁꯥꯕꯤ ꯃꯄꯨꯡ ꯐꯥꯔꯛꯈꯤꯕ ꯃꯇꯝꯅꯤ꯫ ꯎꯔꯤꯅ ꯑꯅꯛꯄ ꯎꯄꯥꯟꯗ ꯌꯦꯠꯀꯜꯂꯤ ꯍꯥꯏꯅꯕꯒꯨꯝ ꯀꯦꯇꯨꯀꯤꯒ ꯊꯝꯕꯥꯜ ꯉꯧꯒꯗꯣ ꯐꯥꯒꯤ ꯐꯥꯒꯤꯗꯒꯤ ꯊꯥꯡꯒꯩ ꯁꯦꯡꯕ ꯃꯔꯤ ꯂꯩꯅꯔꯛꯈꯤ꯫ ꯅꯣꯡꯃ ꯅꯣꯡꯃꯒꯤ ꯈꯖꯤꯛ ꯈꯖꯤꯛ ꯆꯦꯠꯁꯤꯜꯂꯛꯄ ꯅꯨꯡꯁꯤ ꯃꯔꯤ ꯑꯗꯣ ꯃꯃꯩꯗꯗꯤ ꯑꯔꯣꯏꯕꯤ ꯊꯥꯛ ꯌꯧꯈꯤ꯫ ꯅꯣꯡꯃꯒꯤ ꯑꯃꯨꯛꯇꯪ ꯑꯣꯏꯔꯕꯁꯨ ꯎꯅꯍꯧꯗꯕꯗ ꯂꯩꯕ ꯉꯝꯅꯗꯕꯒꯤ ꯊꯥꯛ ꯌꯧꯁꯤꯜꯂꯛꯈꯤ꯫ ꯌꯨꯝꯊꯪꯅꯅ ꯂꯩꯕꯅ ꯑꯆꯤꯟ ꯑꯀꯣꯝꯒꯤ ꯃꯇꯝ ꯌꯥꯝꯅ ꯇꯣꯏꯅꯁꯨ ꯐꯪꯅꯈꯤ꯫ ꯀꯨꯏꯗꯦ ꯃꯩꯕꯨ ꯐꯤꯅ ꯀꯨꯞꯄ ꯌꯥꯗꯕꯒꯨꯝ ꯃꯈꯣꯏ ꯑꯅꯤꯒꯤ ꯄꯥꯎ ꯑꯗꯣ ꯃꯊꯪ ꯃꯊꯪ ꯁꯟꯗꯣꯛꯅꯔꯛꯇꯨꯅ ꯀꯦꯇꯨꯀꯤꯒꯤ ꯃꯄꯥ ꯏꯕꯨꯡꯉꯣꯒꯤ ꯃꯅꯥꯀꯣꯡ ꯌꯧꯈꯤ꯫ ꯑꯍꯥꯟꯕꯗꯗꯤ ꯄꯤꯐꯝ ꯊꯣꯛꯄ ꯄꯥꯎꯇꯥꯛꯀꯌꯥ ꯃꯆꯥꯗ ꯄꯤꯗꯨꯅ ꯃꯆꯥꯕꯨ ꯒ꯭ꯌꯥꯟ ꯇꯥꯅꯅꯕ ꯀꯟꯅ ꯍꯣꯠꯅꯔꯝꯕꯅꯤ꯫ ꯃꯗꯨꯗꯁꯨ ꯌꯥꯔꯛꯇ꯭ꯔꯕꯗ ꯆꯩ ꯄꯥꯏꯗꯨꯅ ꯋꯥꯔꯛꯈꯤ꯫ ꯆꯩꯅ ꯐꯨꯕꯅꯁꯨ ꯌꯥꯔꯛꯇ꯭ꯔꯕꯗ ꯊꯝꯕꯥꯜ ꯉꯧ ꯃꯃꯥ ꯃꯆꯥꯗ ꯃꯁꯥꯃꯛ ꯂꯥꯛꯇꯨꯅ ꯙꯝꯀꯥ ꯈꯔ ꯇꯧ ꯈꯔ ꯍꯥꯏꯖ ꯆꯠꯆꯠ ꯊꯦꯝꯗꯨꯅ ꯌꯦꯡꯖꯈꯤꯕꯅꯤ꯫ ꯌꯥꯝꯃꯜꯂꯛꯇꯕꯗꯒꯤ ꯃꯥꯒꯨꯝꯕ ꯑꯃ ꯂꯣꯏꯁꯤꯟꯈꯤꯕꯗꯤ ꯀꯔꯤꯁꯨ ꯂꯩꯕ ꯊꯕꯛ ꯅꯠꯇꯦ ꯍꯥꯏꯕ ꯐꯥꯎꯕ ꯈꯜꯂꯛꯈꯤ꯫ ꯃꯆꯥꯅꯨꯄꯤꯕꯨ ꯊꯝꯕꯥꯜ ꯉꯧꯒꯨꯝꯕ ꯃꯐꯝ ꯃꯔꯥꯡ ꯈꯪꯗꯕ ꯂꯨꯈ꯭ꯔꯥꯕꯤ ꯃꯆꯥ ꯑꯃꯗ ꯊꯥꯖꯅꯤꯡꯈꯤꯗꯦ꯫ ꯃꯗꯨꯒꯤꯁꯨ ꯃꯊꯛꯇ ꯈꯪꯅꯕ ꯃꯃꯥꯟꯅꯕ ꯑꯣꯐꯤꯁꯥꯔ ꯑꯃꯒ ꯏꯆꯥ ꯄꯤꯅꯁꯤ ꯍꯥꯏꯅꯈꯤꯕ ꯂꯩꯕꯅ ꯃꯆꯥꯅꯨꯄꯤꯒ ꯊꯝꯕꯥꯜ ꯉꯧꯒ ꯂꯩꯅꯔꯤꯕ ꯃꯔꯤ ꯊꯗꯠꯇꯕ ꯌꯥꯗꯦ ꯍꯥꯏꯕꯁꯤꯅ ꯃꯍꯥꯛꯀꯤ ꯋꯥꯔꯦꯞ ꯑꯣꯏꯈꯤ꯫ ꯀꯟꯅ ꯆꯦꯛꯁꯤꯟꯅ ꯀꯦꯇꯨꯀꯤꯕꯨ ꯃꯥꯒꯤ ꯏꯃꯨꯡ ꯃꯅꯨꯡꯅ ꯁꯦꯟꯅꯍꯟꯈꯤꯕꯅ ꯃꯈꯣꯏ ꯑꯅꯤ ꯐꯅ ꯀꯨꯏꯅ ꯎꯅꯕ ꯐꯪꯍꯟꯈꯤꯗꯦ꯫ ꯅꯣꯡꯃ ꯅꯨꯃꯤꯗꯥꯡ ꯑꯃꯗ ꯎꯅꯅꯤꯡꯕꯒꯤ ꯏꯈꯧ ꯂꯥꯡꯕ ꯊꯝꯕꯥꯜ ꯉꯧ ꯑꯉꯥꯎꯕꯒꯨꯝꯅ ꯀꯦꯇꯨꯀꯤ ꯈꯣꯏꯗ ꯂꯣꯟꯅ ꯆꯪꯂꯨꯈꯤ꯫ ꯍꯥꯟꯅꯗꯒꯤ ꯁꯤꯟꯅꯗꯨꯅ ꯀꯔꯤꯒꯨꯝꯕ ꯆꯪꯂꯛꯄ ꯊꯣꯛꯂꯕꯗꯤ ꯂꯦꯝꯅ ꯊꯥꯕ ꯌꯥꯗꯦ ꯍꯥꯏꯕ ꯗꯥꯏꯔꯦꯛꯇꯔꯒꯤ ꯌꯥꯊꯪꯗꯒꯤ ꯀꯨꯞꯅ ꯁꯦꯟꯅꯔꯤꯕ ꯈꯨꯠꯄꯨꯅ ꯊꯝꯕꯥꯜ ꯉꯧꯕꯨ ꯐꯥꯗꯨꯅ ꯁꯤꯔꯁꯅꯨ ꯃꯇꯥꯒꯨꯝ ꯐꯨꯈꯤ꯫ ꯃꯗꯨꯗ ꯗꯥꯏꯔꯦꯛꯇꯔ ꯃꯁꯥꯃꯛꯁꯨ ꯌꯥꯎꯈꯤ꯫ ꯁꯤꯕꯃꯛꯁꯨ ꯁꯤꯔꯝꯂꯒꯗꯕꯅꯤ ꯊꯝꯕꯥꯜ ꯉꯧ ꯑꯗꯨꯃꯛꯄꯨ ꯃꯃꯥ ꯂꯨꯈ꯭ꯔꯥꯕꯤꯅ ꯊꯦꯡꯅꯍꯧꯗꯨꯅ ꯃꯆꯥꯒꯤ ꯃꯊ꯭ꯋꯥꯏꯗꯤ ꯀꯟꯕ ꯉꯝꯈꯤ꯫ ꯍꯣꯁꯄꯤꯇꯥꯜꯗ ꯅꯤꯅꯤ ꯍꯨꯝꯅꯤ ꯒ꯭ꯌꯥꯟ ꯇꯥꯗꯅ ꯂꯩꯈꯤ꯫ ꯍꯣꯁꯄꯤꯇꯥꯜꯗ ꯊꯥ ꯑꯃꯔꯣꯝ ꯂꯩꯔꯨꯔꯒ ꯍꯜꯂꯛꯄꯗꯗꯤ ꯀꯦꯇꯨꯀꯤꯗꯣ ꯃꯄꯥꯒ ꯍꯥꯟꯅꯗꯒꯤ ꯍꯥꯏꯅꯕ ꯅꯨꯄꯥꯗꯨꯗ ꯂꯨꯍꯣꯡꯈ꯭ꯔꯦ ꯍꯥꯏꯕ ꯊꯝꯕꯥꯜ ꯉꯧꯅ ꯈꯪꯈꯤ꯫ ꯃꯗꯨꯒꯤ ꯃꯇꯨꯡ ꯏꯀꯨꯏ ꯀꯨꯏꯗꯅ ꯊꯝꯕꯥꯜ ꯉꯧꯕꯨ ꯄꯣꯛꯄꯤ ꯃꯃꯥ ꯑꯗꯣ ꯀꯔꯤꯁꯨ ꯏꯅꯥ ꯅꯥꯔꯝꯗꯅ ꯍꯥꯔꯠ ꯑꯦꯇꯦꯛ ꯇꯧꯗꯨꯅ ꯂꯩꯈꯤꯗꯦ꯫ ꯊꯝꯕꯥꯜ ꯉꯧꯒꯤ ꯂꯩꯖꯕ ꯈꯔꯅ ꯃꯃꯥꯒꯤ ꯀꯔꯃ ꯄꯥꯡꯊꯣꯛꯂꯒ ꯃꯁꯥꯅ ꯂꯩꯅꯔꯤꯕ ꯌꯨꯝ ꯏꯪꯈꯣꯜ ꯑꯗꯣ ꯃꯍꯥꯖꯣꯟ ꯑꯃꯗ ꯊꯨꯅ ꯌꯣꯟꯊꯣꯛꯇꯨꯅ ꯃꯐꯝ ꯈꯪꯗꯅ ꯌꯨꯝ ꯊꯥꯗꯣꯛꯂꯛꯈꯤ꯫ ꯆꯍꯤ 10 ꯍꯦꯜꯂꯛꯂꯕ ꯐꯥꯎꯕ ꯊꯝꯕꯥꯜ ꯉꯧꯕꯨ ꯀꯅꯥꯒꯨꯝꯕ ꯃꯔꯨꯞ ꯃꯄꯥꯡ ꯃꯔꯤ ꯃꯇꯥ ꯑꯃꯠꯇꯅ ꯊꯤꯔꯗ꯭ꯔꯦ꯫ ꯁꯤꯈ꯭ꯔꯦ ꯅꯠꯇ꯭ꯔꯒ ꯍꯤꯡꯂꯤ ꯍꯥꯏꯕ ꯐꯥꯎꯕ ꯈꯪꯂꯝꯂꯔꯣꯏ꯫ ꯊꯝꯕꯥꯜ ꯉꯧꯒꯤ ꯍꯧꯖꯤꯛ ꯂꯩꯔꯤꯕ ꯌꯨꯝ ꯑꯗꯣ ꯄꯀꯥ ꯕꯤꯜꯗꯤꯡꯃꯛ ꯅꯠꯇ꯭ꯔꯕꯁꯨ ꯎꯅ ꯆꯦꯛꯁꯤꯟꯅ ꯁꯥꯔꯒ ꯃꯊꯛꯇ ꯇꯤꯟꯅ ꯀꯨꯞꯄꯅꯤ꯫ ꯀꯥ 3ꯅꯤ꯫ ꯆꯥꯎꯔꯕ ꯆꯥꯛꯁꯪ ꯑꯃꯁꯨ ꯌꯥꯎꯅ ꯃꯃꯥꯡꯗ ꯕꯦꯔꯦꯟꯗꯥ ꯇꯞꯊꯗꯨꯅ ꯃꯔꯥꯡ ꯌꯥꯝꯅ ꯀꯥꯏ꯫ ꯅꯨꯄꯤ ꯌꯥꯎꯗꯕ ꯄꯥꯈ꯭ꯔꯥ ꯌꯨꯝꯕꯥꯜ ꯍꯥꯏꯕꯗꯨꯅꯤ꯫ ꯁꯥꯊꯤꯅ ꯃꯣꯠꯂꯦ꯫ ꯅꯣꯡꯃꯇ ꯅꯤꯡꯊꯤꯅ ꯋꯥꯏ ꯇꯩꯕꯤꯗꯕꯅ ꯂꯩꯃꯥꯏ ꯑꯗꯣ ꯀꯣꯛꯐꯥꯏ ꯁꯨꯖꯥꯅ ꯄꯨꯡꯉꯧ ꯉꯧꯔꯦ꯫ ꯐꯛꯂꯥꯡ ꯑꯃꯗꯤ ꯀꯥꯆꯤꯟ ꯀꯣꯌꯥ ꯄꯨꯝꯕ ꯃꯤꯔꯥꯡꯅ ꯃꯔꯣꯜ ꯃꯇꯥ ꯑꯃꯅꯤ꯫ ꯅꯨꯡꯊꯤꯜꯗꯤ ꯅꯨꯄꯤ ꯃꯌꯨꯝꯒꯤ ꯃꯤ ꯂꯥꯛꯀꯅꯤ ꯍꯥꯏꯅꯔꯤ꯫ ꯈꯔ ꯁꯤꯠꯇꯣꯛ ꯁꯦꯡꯗꯣꯛ ꯇꯧꯗ꯭ꯔꯕꯗꯤ ꯆꯣꯞꯄ ꯇꯥꯔꯦ ꯍꯥꯏꯗꯨꯅ ꯑꯣꯖꯥ ꯅꯣꯡꯊꯣꯟꯅ ꯁꯤꯟꯗꯨꯅ ꯌꯨꯝ ꯊꯪꯅꯅ ꯂꯩꯕꯤ ꯂꯩꯁꯥꯕꯤ ꯄꯥꯈꯪ ꯑꯃ ꯑꯅꯤꯒ ꯈꯔ ꯑꯍꯜ ꯑꯣꯏꯔꯕꯤ ꯏꯅꯦ ꯁꯈꯤꯅ ꯂꯨꯆꯤꯡꯍꯟꯗꯨꯅ ꯁꯤꯠꯂꯤ ꯁꯦꯡꯂꯤ꯫ ꯃꯈꯣꯏ ꯑꯗꯨꯒꯤ ꯃꯔꯛꯇꯨꯗ ꯉꯔꯥꯡꯗ ꯆꯦꯜꯂꯛꯂꯤꯕꯤ ꯊꯝꯕꯥꯜ ꯉꯧꯒꯤ ꯅꯨꯄꯤ ꯑꯗꯨꯁꯨ ꯌꯥꯎꯖꯔꯤ꯫ ꯃꯌꯥꯝ ꯆꯪꯗꯨꯅ ꯐꯥꯒꯤ ꯈꯔ ꯇꯧꯕꯤ ꯈꯔ ꯂꯛꯅ
ꯃꯇꯥ ꯑꯃ ꯑꯣꯏꯅ ꯃꯥꯁꯨ ꯅꯨꯡꯉꯥꯏꯖꯗꯨꯅ ꯇꯧꯕ ꯌꯥꯕ ꯇꯧꯁꯤꯟꯖꯩ꯫ ꯃꯧ ꯑꯅꯧꯕꯤ ꯑꯗꯣ ꯉꯥꯡꯊꯣꯛ ꯁꯛꯇꯣꯔꯛꯄꯗꯁꯨ ꯔꯥꯁꯤ ꯂꯩ, ꯅꯨꯡꯁꯤꯕ ꯂꯩꯈꯣꯟ ꯆꯦꯜꯂꯤ꯫ ꯃꯃꯤꯡꯅ ꯊꯥꯕꯜꯂꯩ ꯀꯧꯏ꯫ ꯊꯝꯕꯥꯜ ꯑꯉꯧꯕꯒ ꯊꯥꯕꯜꯒꯤ ꯂꯩꯒ ꯑꯅꯤ ꯑꯁꯤꯕꯨ ꯀꯔꯝ ꯍꯥꯏꯅ ꯄꯥꯟꯃꯤꯟꯅꯒꯗꯧꯔꯤꯕꯅꯣ? ꯂꯩꯔꯥꯡꯒ ꯈꯣꯏꯃꯨꯒꯗꯤ ꯍꯥꯏꯅꯩ, ꯄꯣꯝꯕꯤꯒ ꯆꯦꯛꯂꯥꯒꯁꯨ ꯍꯥꯏꯅꯩ, ꯑꯗꯨꯒ ꯂꯩꯒꯗꯤ ꯍꯥꯏꯅꯕ ꯇꯥꯗꯦꯗ꯫ ꯈꯔꯅ ꯉꯥꯡꯕ ꯐꯕꯤ ꯂꯩꯁꯥꯕꯤ ꯑꯃꯅ ꯋꯥꯏ ꯇꯩꯗꯨꯅ ꯐꯥꯒꯤ ꯇꯧꯔꯛꯄꯗ ꯊꯥꯕꯜꯂꯩꯅ ꯊꯣꯛ ꯑꯣꯛꯇꯨꯅ ꯈꯨꯝꯂꯛꯏ꯫ ꯈꯪꯗꯕ ꯀꯕꯤꯅ ꯅꯠꯇ꯭ꯔꯒ ꯕꯥꯞꯅ ꯁꯥꯖꯤꯟꯕ ꯃꯤꯅ ꯄꯪꯍꯥꯏ ꯍꯥꯏꯖꯕ ꯋꯥꯅꯤꯗ꯫ ꯂꯩꯗꯁꯨ ꯂꯩ ꯂꯥꯕ, ꯂꯩ ꯑꯃꯣꯝ ꯂꯩꯔꯤ ꯄꯣꯠꯅꯤ꯫ ꯊꯝꯕꯥꯜ ꯑꯉꯧꯕ ꯍꯥꯏꯔꯤꯁꯦ ꯂꯩ ꯂꯥꯕꯅꯤ, ꯊꯥꯕꯜ ꯂꯩ ꯍꯥꯏꯕꯁꯤꯅ ꯂꯩ ꯑꯃꯣꯝ꯫ ꯃꯌꯥꯝ ꯑꯗꯣ ꯋꯥ ꯍꯦꯛ ꯅꯣꯛꯂꯛꯄꯗ ꯊꯥꯕꯜꯂꯩꯁꯨ ꯐꯥꯛ ꯐꯥꯛ ꯅꯣꯛꯊꯣꯛꯂꯛꯏ꯫ ꯃꯇꯧ ꯑꯗꯨ ꯌꯦꯡꯂꯒ ꯃꯌꯥꯝꯅ ꯃꯄꯨꯛ ꯃꯄꯥꯎ ꯐꯒꯗꯕ ꯃꯥꯜꯂꯤ ꯍꯥꯏꯅꯩ꯫ ꯃꯔꯥꯏꯕꯛ ꯊꯤꯕꯗꯒꯤ ꯍꯥꯏꯒꯗ꯭ꯔꯥ, ꯈꯠꯃꯟꯕꯗꯒꯤ ꯍꯥꯏꯒꯗ꯭ꯔꯥ, ꯂꯥꯏꯔꯤꯛ ꯇꯝꯕ ꯃꯄꯨꯡ ꯐꯥꯗ꯭ꯔꯤꯉꯩꯗ ꯌꯨꯝ ꯄꯥꯜꯂꯕꯅꯤ ꯍꯥꯏꯗꯨꯅ ꯌꯥꯝꯅ ꯃꯨꯟꯅꯁꯨ ꯈꯪꯅꯗꯕ ꯅꯨꯄꯥ ꯑꯃꯗ ꯊꯣꯛ ꯆꯦꯟꯁꯤꯜꯂꯨꯈꯤꯕꯅꯤ ꯊꯥꯕꯜꯂꯩꯗꯣ꯫ ꯃꯗꯨꯁꯨ ꯆꯦꯜꯂꯝꯂꯣꯏꯗꯕꯅꯤ꯫ ꯃꯥꯒꯤ ꯃꯃꯥꯟꯅꯕꯤ ꯃꯁꯛꯇꯤ ꯏꯊꯤ ꯊꯤꯔꯒ ꯌꯥꯝꯅ ꯀꯦꯒꯟꯕꯤ ꯑꯃꯨꯁꯅꯥꯒꯤ ꯄ꯭ꯔꯣꯒ꯭ꯔꯥꯝ ꯑꯃ ꯆꯠꯃꯤꯟꯅꯔꯨꯕꯗꯒꯤ ꯃꯗꯨꯗ ꯊꯦꯡꯗꯣꯛꯈ꯭ꯔꯗꯨꯅ ꯌꯨꯝꯗ ꯍꯟꯖꯤꯟꯕꯗ ꯃꯃꯥ ꯃꯄꯥ ꯃꯕꯨꯡ ꯃꯌꯥꯝ ꯆꯪꯗꯨꯅ ꯐꯨꯕꯒ ꯆꯩꯕꯒ ꯇꯧꯕꯤꯔꯒꯅꯤ ꯀꯤꯃꯟꯕꯗꯒꯤ ꯃꯁꯛ ꯈꯪꯗꯕ ꯅꯨꯄꯥꯗꯨꯗ ꯆꯦꯜꯂꯨꯈꯤꯕꯅꯤ꯫ ꯅꯨꯄꯥꯗꯣ ꯅꯝꯕꯔ 4 ꯆꯥꯕꯅꯤ ꯍꯥꯏꯕꯗꯨꯁꯨ ꯆꯦꯟꯕꯒꯤ ꯅꯨꯃꯤꯠ ꯑꯗꯨꯃꯛꯇꯗ ꯑꯗꯨꯝ ꯈꯪꯈꯤꯕꯅꯤ꯫ ꯅꯨꯄꯥꯗꯨꯁꯨ AIDS ꯍꯥꯏꯕ ꯃꯍꯤꯛꯇꯣ ꯁꯣꯏꯗꯅ ꯄꯛꯂꯝꯒꯅꯤ ꯈꯟꯗꯨꯅ ꯃꯁꯥꯒꯤ ꯆꯦꯛꯁꯤꯟ ꯊꯧꯔꯥꯡ ꯀꯌꯥ ꯍꯩꯁꯤꯡꯅ ꯂꯧꯈꯠꯆꯈꯤ꯫ ꯂꯥꯏꯕꯛ ꯐꯕꯔꯥ ꯊꯤꯕꯔꯥ ꯈꯪꯗꯦ, ꯏꯈꯪ ꯈꯪꯍꯧꯗꯅ ꯃꯥꯒꯤ ꯅꯨꯄꯥꯗꯨꯁꯨ ꯁꯤꯃꯤꯇ꯭ꯔꯤꯗ ꯁꯤꯅ ꯐꯪꯈꯤ꯫ ꯅꯝꯕꯔ 4 ꯍꯦꯟꯅ ꯀꯥꯞꯄ ꯃꯥꯜꯂꯤ ꯍꯥꯏꯅꯈꯤ꯫ ꯅꯨꯃꯤꯠꯇꯨꯗꯒꯤ ꯃꯁꯥꯗꯣ ꯈꯪꯌꯥꯡ ꯌꯥꯡꯕꯒꯨꯝ ꯇꯧꯈꯤ꯫ ꯃꯗꯨꯗꯒꯤ ꯏꯀꯨꯏ ꯀꯨꯏꯗꯅ ꯃꯄꯥꯝꯗ ꯍꯜꯂꯛꯇꯨꯅ ꯂꯩꯔꯛꯈꯤꯕꯅꯤ꯫ ꯃꯈꯣꯏꯒꯤ ꯑꯍꯜ ꯂꯃꯟꯅ ꯃꯌꯨꯝ ꯑꯃꯃꯨꯛ ꯄꯥꯜꯍꯟꯒꯦ ꯈꯟꯗꯨꯅ ꯌꯥꯝꯅ ꯇꯥꯟ ꯆꯥꯕ ꯅꯨꯄꯥ ꯑꯃꯇꯪ ꯊꯤꯔꯛꯈꯤꯕ ꯆꯍꯤ 10 ꯍꯦꯜꯂꯛꯂꯕꯅꯤ꯫ ꯅꯝꯕꯔ 4 ꯀꯥꯞꯄ ꯃꯤꯅ ꯂꯧꯔꯝꯕꯅꯤ AIDS ꯂꯩꯅꯥ ꯄꯛꯂꯝꯒꯅꯤ ꯈꯟꯗꯨꯅ ꯀꯅꯥꯅꯁꯨ ꯍꯟꯅ ꯐꯥꯎꯕ ꯌꯦꯡꯕꯤꯔꯝꯗ꯭ꯔꯕꯅꯤ꯫ ꯇꯥꯟ ꯆꯥꯔꯨꯗꯨꯅ ꯑꯣꯖꯥ ꯅꯣꯡꯊꯣꯟꯒ ꯊꯥꯕꯜꯂꯩꯒꯤ ꯃꯄꯥ ꯎꯀꯤꯜ ꯑꯗꯨꯒ ꯀꯦꯁ ꯑꯃꯗ ꯈꯪꯅꯔꯨꯕꯗꯒꯤ ꯋꯥꯔꯤ ꯑꯗꯨ ꯈꯪꯅꯔꯛꯇꯨꯅ ꯍꯧꯖꯤꯛꯀꯤ ꯂꯝꯕꯤꯁꯦ ꯇꯥꯅꯕ ꯁꯤꯟꯅꯈꯤꯕꯅꯤ꯫ ꯆꯍꯤꯗ ꯌꯦꯡꯅꯔꯨꯔꯕꯗꯤ ꯊꯝꯕꯥꯜ ꯉꯧꯅ ꯊꯥꯕꯜꯂꯩꯕꯨ ꯄꯣꯛꯄ ꯐꯥꯎꯕ ꯌꯥꯔꯤ ꯄꯣꯠꯅꯤ꯫ ꯑꯐ ꯅꯨꯡꯉꯥꯏ ꯇꯥꯟꯕꯗ ꯆꯍꯤꯅ ꯍꯦꯟꯅ ꯂꯨꯅ ꯈꯟꯅꯕ ꯀꯥꯟꯅꯗꯦ ꯍꯥꯏꯅꯗꯨꯅ ꯑꯃꯁꯨ ꯑꯗꯨꯝ ꯌꯥꯅꯔꯛꯄꯅꯤ꯫ ꯅꯣꯡꯉꯥꯟꯕꯗꯒꯤ ꯁꯤꯠ ꯁꯦꯡꯕ ꯇꯧꯕꯗ ꯑꯌꯨꯛꯀꯤ ꯄꯨꯡ 11 ꯇꯥꯔꯛꯄ ꯑꯗꯨꯋꯥꯏꯗꯗꯤ ꯂꯣꯏꯁꯤꯜꯂꯛꯂꯦ꯫ ꯃꯔꯨ ꯑꯣꯏꯅ ꯃꯌꯥꯏꯒꯤ ꯗ꯭ꯔꯣꯌꯤꯡ ꯔꯨꯝ ꯑꯣꯏꯅꯕ ꯀꯥꯗꯣ ꯐꯖꯅ ꯁꯦꯝꯂꯦ꯫ ꯍꯣꯔꯦꯟ ꯃꯤ ꯂꯥꯛꯂꯕꯁꯨ ꯃꯗꯨꯗ ꯐꯝꯍꯟꯅꯅꯕꯅꯤ꯫ ꯐꯛꯂꯥꯡ ꯑꯗꯨꯗ ꯍꯥꯟꯅꯗꯒꯤ ꯊꯦꯠꯂꯝꯕ ꯂꯩꯀꯥꯡꯅ ꯃꯃꯤ ꯊꯣꯛꯇ꯭ꯔꯕ ꯊꯝꯕꯥꯜ ꯑꯉꯧꯒꯤ ꯄꯥꯈꯪ ꯑꯣꯏꯔꯤꯉꯩꯗ ꯅꯝꯕ ꯑꯆꯧꯕ ꯃꯤꯡꯁꯦꯜ ꯆꯜꯂꯕ ꯐꯣꯇꯣ ꯑꯗꯣ ꯁꯦꯡꯅ ꯇꯩꯊꯣꯛ ꯆꯥꯝꯊꯣꯛꯇꯨꯅ ꯃꯌꯦꯛ ꯁꯦꯡꯍꯜꯂꯒ ꯍꯥꯟꯅꯒꯤ ꯃꯐꯝꯗ ꯐꯖꯅ ꯑꯃꯨꯛ ꯊꯦꯠꯆꯤꯜꯂꯤ꯫ ꯉꯥꯏꯍꯥꯛꯀꯤ ꯃꯅꯨꯡꯗ ꯑꯣꯖꯥ ꯅꯣꯡꯊꯣꯜꯒ ꯊꯝꯕꯥꯜ ꯉꯧꯒ ꯑꯅꯤ ꯑꯗꯣ ꯃꯥꯔꯨꯇꯤ ꯚꯦꯟ ꯑꯃꯗ ꯄꯣꯠ ꯑꯍꯟꯕ ꯃꯌꯥꯝ ꯑꯃ ꯄꯨꯔꯛꯇꯨꯅ ꯊꯨꯡꯂꯔꯦ꯫ ꯒ꯭ꯌꯥꯁ ꯁꯤꯂꯤꯟꯗꯔ, ꯒ꯭ꯌꯥꯁ ꯏꯁꯇꯣꯞ, ꯀꯥꯡꯈꯜ ꯑꯉꯧꯕ, ꯃꯣꯟꯄꯥꯛ ꯐꯤꯗꯛ ꯀꯔꯤ ꯀꯔꯤꯅꯣ ꯌꯥꯝꯈ꯭ꯔꯦ꯫ ꯑꯆꯧꯕ ꯉꯥ ꯑꯇꯦꯛꯄ ꯑꯃꯁꯨ ꯌꯥꯎꯔꯛꯏ꯫ ꯊꯕꯛ ꯇꯧꯔꯝꯕ ꯃꯌꯥꯝ ꯑꯗꯨꯅ ꯁꯤꯠꯄ ꯁꯦꯡꯕ ꯂꯣꯏꯔꯛꯄꯗ ꯑꯣꯖꯥ ꯅꯣꯡꯊꯣꯟꯅ ꯉꯁꯤ ꯊꯕꯛ ꯇꯧꯔꯤꯕ ꯄꯥꯈꯪ ꯂꯩꯁꯥꯕꯤꯁꯥ ꯅꯈꯣꯏꯁꯨ, ꯏꯅꯦ ꯁꯈꯤꯁꯨ, ꯑꯩꯁꯨ ꯇꯥ ꯊꯝꯕꯥꯜ ꯉꯧꯒꯤ ꯏꯇꯩꯃꯅ ꯒ꯭ꯌꯥꯁ ꯏꯁꯇꯣꯞꯇ ꯄ꯭ꯔꯦꯁꯔ ꯀꯨꯀꯔꯅ ꯊꯣꯡꯕ ꯆꯥꯛ ꯌꯦꯟꯁꯥꯡ ꯃꯍꯥꯎ ꯌꯦꯡꯈꯤꯒꯗꯕꯅꯤ꯫ ꯑꯩ ꯉꯥ ꯁꯦꯝꯕ ꯑꯣꯏꯔꯒꯦ ꯍꯥꯏꯗꯨꯅ ꯉꯥ ꯁꯦꯝꯕ ꯍꯧꯈꯤ꯫ ꯆꯥꯛ ꯏꯁꯤꯡ ꯇꯣꯛꯂꯦ꯫ ꯅꯨꯡꯊꯤꯜꯒꯤ ꯃꯇꯝ ꯑꯣꯏꯁꯤꯜꯂꯛꯂꯦ꯫ ꯅꯨꯄꯤ ꯃꯌꯨꯝꯒꯤ ꯃꯤ ꯂꯥꯛꯄꯗ ꯆꯣꯞꯇꯅꯅꯕ ꯐꯖꯅꯅꯕ ꯁꯤꯜ ꯂꯥꯡꯅꯕ ꯂꯣꯏꯔꯦ꯫ ꯑꯆꯥ ꯑꯊꯛ, ꯀ꯭ꯋꯥ ꯍꯩꯅꯆꯤꯡꯕ ꯃꯔꯥꯡ ꯀꯥꯏꯅ ꯁꯦꯝ ꯁꯥꯔꯦ꯫ ꯏꯝꯐꯥꯜꯗꯒꯤ ꯂꯥꯛꯀꯗꯕꯁꯤꯡꯅ ꯃꯈꯣꯏ ꯈꯨꯡꯒꯪꯒꯤ ꯃꯤꯅ ꯇꯧꯖ ꯁꯥꯔꯤꯁꯤꯕꯨ ꯍꯥꯏꯗꯨꯅ ꯅꯣꯛꯅꯈꯤꯅꯤ ꯍꯥꯏꯗꯨꯅ ꯌꯥꯝꯅ ꯆꯦꯛꯁꯤꯟꯅ ꯍꯣꯠꯅꯩ꯫ ꯊꯝꯕꯥꯜ ꯉꯧꯒꯤꯗꯤ ꯑꯍꯜ ꯂꯃꯟ ꯑꯃꯗꯤ ꯃꯤ ꯂꯩꯖꯗꯦ ꯈꯟꯕꯗꯒꯤ ꯂꯩꯀꯥꯏ ꯑꯗꯨꯗ ꯂꯩꯕ ꯑꯍꯜ ꯂꯃꯟꯁꯤꯡ ꯑꯗꯣ 1,00,000 ꯌꯧꯅꯔꯛ ꯃꯥꯡꯒꯣꯜ ꯑꯆꯧꯕꯗꯣ ꯃꯤꯅ ꯄꯤꯛ ꯍꯦꯛ ꯊꯟꯈ꯭ꯔꯦ꯫ ꯏꯃꯨꯡꯗꯅ ꯂꯩꯁꯥꯕꯤ ꯄꯨꯡꯀꯛ ꯆꯥꯎꯕꯗꯒꯤ ꯂꯩꯁꯥꯕꯤ ꯁꯔꯤ, ꯃꯧ ꯅꯍꯥꯅ ꯄꯤꯛ ꯍꯦꯛ ꯊꯜꯂꯦ꯫
पुनसिल्लगा पिक्तक्पा कर्म अमगी मीदो मंगाइरे थंबाल ngौगा तिनबा मरुप मपांग मंगा तरासु यौनरक्ले मी लेजदे खलंबा थंबाल ngौदो लाक्लेबा मयाम अदुगी फिदादा होनबदा युमलोन कयादगी फिदा वाइबा सेले नुंथिलगी पुंग मरीगा तारकपा अदवाइदा मारुति कार अमगा एम्बेसडर कार अमगा तपना तपना थौजिलक्तुना थंबाल ngौगी थोंगानदा थाररे मी अमा अनि थोरक्तुना लाक्लेबसिंग अदो तराम तराम मयाम पुम्नमक लेंसिनबिरउ हाइदुना ओक्नै मयाम अदुना लाक्त्रिङैदगी हौना लाकदौरिबा नुपी मयुमगी मीसिंग अदो उनबा इकाइजबदगी थंबाल ngौदी हानना मखा थांबगी युमथंगनबदुदा थैदोक्तुना लैख्रबनी लाक्लिबा मयाम अदो मरी मरी संगनरई मखोई नुपी मरी खरा अहल ओइरबा नुपा अहुमनी नुपासिंग अदुना हाना फमलमबसिंग अदुदा बेभार तौरी लैरमलिबसिंगनसु ओए नुपी मरी अदुबुना इमुंगदगी नुपीसिंग थोलक्तुना इमुंगदा कौसिनखी नुपासिंग अदुबुना मांगोलदा मयामगा फमिनहल्ली वारी कया हौनरक्तुना मथंग मथंग हाइनरई लैबिरमलिबा अहल लमल लाई गुरु पुम्नमक थोइना नुंसा थेबिनु अखोइना लाक्चरिबसे नुपी मसाना याई यादे हाइबगी वा ngaktagi lakpana sade haunabini haiduna laksabani yum khangnaba mayam khwaigasu sakhang maikhang najaba laksabani nupi masa asisu marai bak thijarabani mayam khwaina sembi sabiduna sana sinana laibo oijasanu masidang haijaningi haiduna lakleba singi maraktagi khara ngangba phaba amana hairai mathang mathang wari watai saba yaba makai sanare nongma numit tha afaba asangba amada laitin thaduna sanabigi matung ina laukhatuna chak chara amatang oirabasu phi amatang oirabasu tamjage hainaraga numitugi aroiba wafam oiduna tensinnare madugi makha tabana atop atopa wari kaya lamdam adugi lausingi ngapha ngatangi phalga lamdam aduga leinaba marina singba wafam kayana wari oinare imungdana lukhumkagi phamung mamangda thaba phakta phamlibi thabalaigi manakta mamana sangsinduna imagi bema laibak thibi handaki matang asidagi nangi phattaba awana pumba kokpa oijaroko haiduna konduna kapli napuroibana yanaba chalu nupa amagi haiba inbi nupi oiduna nasa nupa nupi poktuna nungaina panbo oijauko haiduna makokta nanbi nungsiraba wari kaya kayani mama masa amadi lakminariba nupi mayamaduna sanariba wari edo lairamliba misingna hanadagi sillangduna thamlamba asa thaksing yelaktuna pumnamak sanare mapanda phamliba lakminaba ahalsing aduna ibe mohoi numit tasilakadore sanaba taurasi thoraklo hainarakle imungdagi su salasi haiduna thongnarakle thabalai mamana salamdaiduda masana laihaugadawriba imung ado amuktang thungnanaba yengningladuna phuk haugatlaga firol semjin sajina ka aduga thangnaba drawing room aduda sanglai yumthak phaklang koyeng yenglai mikup kharagi matungda magi mamit ani ado mungchen chanba thambal ngaugi photo aduda dang jairure khanghaude mahak kokchaubi phungkai mani matam kayagi mamangda ikhot mangna camera paiduna namkhiba photo adumakni maningda yauriba chini champra pambi ase aikhoigi ingkholdumakni asuk kuina siba sangba khangkhidrabada mahakna yum asida isa nupigi iya oina khanna masa pomba khangchok chokthaраktuna gyan manglai makok uru ngaurambadagi mamit urakte leplambadagi laimaida dam haitharai kainoma taure nupi mama kainoma taukhre amana laurai kharana sarai haubani kaisu tauroi langanu mawong charoi hospital yausi haibana singba kayana pumlang langna rai thangnaba yumdagi thambal ngausu tare thuna yangna prap mayam marak aduda sensilai thabalai mamabu mayamna laikanaba oina lawaida ising jainarambado ure
ꯃꯌꯥꯝꯅ ꯄꯨꯝꯌꯣꯝ ꯌꯣꯝꯁꯤꯟꯅꯕꯗꯨꯗ ꯃꯁꯛ ꯃꯨꯟꯅ ꯎꯗ꯭ꯔꯤ ꯈꯔ ꯁꯥꯐꯔꯛꯇꯨꯅ ꯃꯃꯥꯏ ꯃꯃꯤꯠ ꯄꯥꯡꯂꯛꯇꯨꯅ ꯇꯤꯡꯂꯤ ꯌꯥꯡꯂꯤꯔꯛꯄꯗꯗꯤ ꯊꯥꯕꯜꯂꯩ ꯃꯃꯥꯒꯤ ꯃꯁꯛ ꯊꯝꯕꯥꯜ ꯉꯧꯅ ꯇꯁꯦꯡ ꯇꯁꯦꯡꯅ ꯎꯔꯛꯂꯦ ꯃꯨꯟꯅ ꯌꯦꯡꯂꯒ ꯃꯁꯤꯕꯨ ꯀꯦꯇꯨꯀꯤ ꯅꯠꯇ꯭ꯔꯅꯦ ꯍꯥꯏꯅ ꯈꯜꯂꯝꯕꯗꯒꯤ ꯃꯪꯐꯥꯎꯅꯕꯒꯨꯝ ꯃꯇꯝ ꯑꯃꯗ ꯃꯥꯒꯤ ꯊꯋꯥꯏꯅꯤ ꯈꯜꯂꯝꯕꯤ ꯀꯦꯇꯨꯀꯤ ꯃꯍꯥꯛꯀꯤ ꯊꯃꯣꯏꯕꯨ ꯃꯆꯦꯠ ꯀꯌꯥ ꯊꯣꯛꯅ ꯊꯨꯒꯥꯏꯕꯤꯔꯝꯂꯕꯤ ꯀꯦꯇꯨꯀꯤꯃꯛꯅꯤ ꯈꯪꯂꯦ ꯌꯦꯡꯅ ꯌꯦꯡꯅ ꯊꯝꯕꯥꯜ ꯉꯧꯗꯣ ꯊꯃꯣꯏꯒꯤ ꯃꯤꯍꯨꯟ ꯗꯪ ꯗꯪ ꯍꯧꯅ ꯆꯣꯡꯂꯛꯇꯨꯅ ꯃꯁꯥꯗ ꯍꯥꯏꯐꯝ ꯈꯪꯗꯕ ꯅꯨꯡꯅꯥꯡꯕ ꯑꯃ ꯐꯥꯎꯅ ꯉꯁꯥꯏ ꯃꯈꯩ ꯁꯣꯔ ꯇꯠꯄ ꯃꯈꯩ ꯌꯦꯡꯂꯛꯂꯒ ꯑꯁꯥꯡꯕ ꯁꯣꯔ ꯑꯃ ꯆꯤꯡꯁꯤꯜꯂꯒ ꯃꯐꯝ ꯑꯗꯨꯗꯒꯤ ꯇꯞꯅ ꯇꯞꯅ ꯊꯣꯛꯂꯛꯏ ꯑꯩ ꯍꯧꯖꯤꯛ ꯀꯔꯤ ꯇꯧꯕ ꯇꯥꯕꯒꯦ ꯃꯇꯣꯝꯇ ꯋꯥꯍꯪ ꯑꯁꯦ ꯍꯟꯅ ꯍꯟꯅ ꯍꯪꯖꯔꯒ ꯍꯨꯃꯥꯡ ꯀꯥꯡꯅ ꯁꯨꯃꯥꯡ ꯃꯇꯣꯟꯗ ꯊꯣꯛꯂꯛꯂꯒ ꯂꯦꯞꯂꯦ ꯃꯃꯥꯏ ꯅꯣꯡꯊꯛꯇ ꯑꯣꯟꯈꯠꯂꯒ ꯑꯃꯨꯛꯁꯨ ꯈꯜꯂꯛꯏ ꯄꯨꯟꯁꯤꯁꯤꯃꯒꯤ ꯃꯥꯒꯤ ꯃꯁꯛ ꯑꯃꯨꯛ ꯍꯟꯅ ꯌꯦꯡꯈ꯭ꯔꯔꯣꯏ ꯍꯥꯏꯗꯨꯅ ꯂꯣꯠꯇꯨꯅ ꯂꯩꯖꯔꯤꯕ ꯑꯩ ꯉꯁꯤꯗꯤ ꯃꯉꯣꯟꯗ ꯈꯨꯔꯨꯝꯗꯨꯅ ꯏꯅꯦꯝꯕꯣꯛ ꯀꯧꯕ ꯇꯥꯔꯕ ꯀꯅꯥꯒꯨꯝꯕꯗꯁꯨ ꯑꯁꯨꯝꯅ ꯊꯣꯛꯅꯕ ꯌꯥꯎꯔꯤꯗꯔꯥ